ꯊꯥꯏꯅ ꯃꯃꯥꯡꯉꯩꯗ ꯅꯤꯉꯣꯜ ꯃꯋꯥ ꯑꯃ ꯃꯅꯦꯝ ꯃꯀꯨꯒꯤ ꯌꯨꯝꯗ ꯌꯥꯑꯣꯡ ꯏꯟꯗꯨꯅ ꯂꯩꯔꯝꯃꯤ꯫ ꯃꯅꯦꯝ ꯃꯀꯨ ꯑꯅꯤꯅ ꯃꯆꯥꯅꯨꯄꯤ ꯑꯗꯨꯕꯨ ꯂꯨꯅ ꯇꯧꯕꯅꯤ ꯍꯥꯏꯕꯒꯤꯗꯃꯛꯇ ꯃꯌꯥꯅꯤꯄꯥ ꯑꯗꯨꯕꯨ ꯍꯦꯟꯅ ꯂꯨꯅ ꯇꯧꯔꯝꯃꯤ꯫ ꯑꯗꯨꯅ ꯅꯤꯉꯣꯜ ꯃꯋꯥ ꯑꯗꯨ ꯆꯥꯅꯤꯡꯕꯗ ꯆꯥ, ꯁꯦꯠꯅꯤꯡꯕꯗ ꯁꯦꯠ ꯇꯧꯗꯨꯅ ꯌꯥꯝꯅ ꯀꯦꯅ ꯅꯥꯟꯅ ꯂꯩꯗꯨꯅ ꯇꯣꯅꯥꯟꯅ ꯄꯥꯜꯂꯝꯃꯤꯗꯣ꯫ ꯃꯃꯥ ꯃꯄꯥꯅ ꯂꯨꯅ ꯇꯧꯔꯕꯅꯤꯅ ꯅꯤꯉꯣꯜ ꯑꯗꯨꯅꯁꯨ ꯌꯥꯝꯅ ꯂꯨꯅ ꯇꯧꯗꯨꯅ ꯅꯣꯡꯃ ꯅꯣꯡꯃꯒꯤ ꯍꯥꯎꯅꯅꯕ ꯆꯥꯕ ꯌꯥꯅꯅꯕ ꯍꯣꯠꯅꯗꯨꯅ ꯆꯥꯛ ꯑꯊꯣꯡꯕ, ꯌꯦꯟꯁꯥꯡ ꯉꯥꯅꯝ ꯊꯨꯝꯅꯝꯕ ꯄꯤꯖꯗꯨꯅ ꯄꯥꯜꯂꯛꯏꯗꯣ꯫ ꯅꯣꯡꯃꯗꯤ ꯃꯅꯦꯝ ꯑꯗꯨ ꯃꯌꯥꯅꯤꯄꯥ ꯑꯗꯨꯕꯨ ꯄꯤꯖꯅꯤꯡꯃꯟꯈꯗꯨꯅ ꯃꯌꯥꯝꯁꯨ ꯄꯨꯟꯅ ꯆꯥꯕ ꯌꯥꯅꯕ ꯍꯥꯏꯗꯨꯅ ꯁꯔꯦꯡ ꯑꯆꯧꯕ ꯑꯃ ꯂꯩꯔꯛꯄꯣꯏꯔꯦ꯫ ꯄ꯭ꯔꯞ ꯄ꯭ꯔꯞ ꯍꯦꯛ ꯄꯨꯁꯤꯜꯂꯛꯇꯨꯅ ꯃꯆꯥꯅꯨꯄꯤꯗ, "ꯕꯦꯝꯃ, ꯉꯁꯤꯗꯤ ꯏꯃꯥ ꯁꯔꯦꯡ ꯂꯩꯔꯛꯂꯦ, ꯑꯗꯨꯅ ꯌꯥꯝꯅ ꯅꯤꯡꯊꯤꯅ ꯃꯔꯨ ꯃꯔꯥꯡ ꯍꯥꯞꯇꯨꯅ ꯊꯥꯎ ꯅꯝꯅ ꯉꯧꯗꯨꯅ ꯐꯖꯅ ꯅꯞ ꯅꯞ ꯍꯦꯛ ꯂꯥꯎꯅ ꯊꯣꯡꯉꯨ꯫ ꯉꯥꯗꯨꯁꯨ ꯐꯅ ꯃꯆꯥꯎꯏ, ꯑꯗꯨꯅ ꯑꯍꯜ ꯂꯃꯟ ꯁꯔꯦꯡ ꯊꯣꯡꯕꯒꯤ ꯉꯥꯔꯦꯜ ꯍꯥꯏꯅꯩ꯫ ꯍꯌꯦꯡ ꯆꯥꯅꯕ ꯈꯔꯁꯨ ꯃꯊꯝꯃꯨꯀꯣ" ꯍꯥꯏꯗꯨꯅ ꯁꯤꯟꯅꯔꯝꯃꯤ꯫ ꯃꯆꯥꯅꯨꯄꯤ ꯑꯗꯨꯅꯁꯨ ꯃꯃꯥꯒꯤ ꯌꯥꯊꯪ ꯃꯇꯨꯡ ꯏꯟꯅ ꯁꯔꯦꯡ ꯑꯗꯨ ꯐꯖꯅ ꯅꯞ ꯅꯞ ꯂꯥꯎꯅ ꯍꯦꯛ ꯊꯣꯡꯖꯔꯦ꯫ ꯃꯄꯥ ꯃꯃꯥ ꯑꯃꯁꯨꯡ ꯃꯄꯨꯔꯣꯏꯕꯒꯤ ꯆꯥꯛ ꯄꯨꯈꯝ ꯄꯨꯈꯝ ꯁꯦꯝꯂꯗꯨꯅ ꯃꯊꯪ ꯃꯊꯪ ꯆꯥꯅꯕ ꯊꯧꯔꯥꯡ ꯂꯣꯏꯔꯗꯨꯅ ꯀꯧꯁꯤꯜꯂꯕꯣꯏꯔꯦꯗꯣ꯫ ꯑꯍꯜ ꯑꯅꯤꯗꯨꯗꯤ ꯄ꯭ꯔꯞ ꯄ꯭ꯔꯞ ꯍꯦꯛ ꯆꯪꯂꯛꯂꯦ꯫ ꯃꯀꯨꯕꯣꯛꯅ, "ꯍꯥꯏ ꯍꯥꯏ, ꯏꯕꯨꯡꯉꯣ, ꯅꯪꯁꯨ ꯂꯥꯛꯑꯣ ꯂꯥꯛꯑꯣ, ꯆꯥꯔꯁꯤ, ꯃꯌꯥꯝ ꯆꯥꯃꯤꯟꯅꯕ ꯍꯥꯏꯕꯁꯦ ꯅꯨꯡꯉꯥꯏꯕꯅꯤ" ꯍꯥꯏꯗꯨꯅ ꯆꯪꯗꯨꯅ ꯆꯥꯕ ꯍꯧꯈ꯭ꯔꯦ꯫ ꯅꯤꯉꯣꯜ ꯃꯋꯥ ꯑꯗꯨꯗꯤ ꯈꯔ ꯅꯧꯔꯤꯕꯅꯤꯅ ꯏꯀꯥꯏꯔꯞ ꯇꯧꯅ ꯀꯣꯏꯅ ꯆꯪꯂꯛꯇꯕ ꯌꯥꯗꯕꯒꯤ ꯃꯑꯣꯡꯗ ꯆꯪꯗꯨꯅ ꯐꯝꯂꯔꯤ꯫ ꯈꯔꯒ ꯅꯧꯕꯅꯦ, ꯈꯔꯒ ꯀꯦꯖꯕꯅꯦ꯫ "ꯑꯩꯗꯤ ꯑꯁꯤꯒꯨꯝꯕ ꯉꯥꯆꯥꯎ ꯆꯥꯛꯆꯥꯎ ꯑꯁꯤꯗꯤ ꯀꯌꯥꯕꯨ ꯍꯩꯅꯖꯔꯛꯇꯦ" ꯍꯥꯏꯔꯒ ꯏꯀꯥꯏ ꯁꯅꯗꯨꯅ ꯈꯔꯗꯪ ꯆꯥꯔꯒ "ꯑꯩꯗꯤ ꯑꯣꯛꯆꯔꯦ" ꯍꯥꯏꯗꯨꯅ ꯃꯌꯥꯝ ꯂꯣꯏꯕ ꯉꯥꯏꯔꯦ꯫ ꯃꯅꯦꯝꯅꯗꯤ, "ꯏꯁ, ꯑꯣꯟꯊꯣꯛꯄꯅꯤꯗꯀꯣ, ꯑꯩꯅꯗꯤ ꯄꯤꯖꯅꯤꯡꯗꯅ ꯂꯩꯔꯨꯕ ꯁꯥꯔꯤ, ꯑꯗꯨꯕꯨ ꯍꯩꯅꯔꯝꯗ꯭ꯔꯕꯣꯏꯔꯦꯗꯣ꯫" ꯑꯁꯨꯝ ꯁꯣꯜꯂꯗꯨꯅ ꯃꯥꯁꯨ ꯆꯥꯕ ꯂꯣꯏꯁꯤꯜꯂꯛꯂꯦ꯫ ꯃꯅꯦꯝ ꯃꯀꯨ ꯑꯗꯨ ꯆꯥꯕ ꯂꯣꯏꯔꯗꯨꯅ ꯃꯈꯨꯠ ꯃꯁꯥ ꯍꯥꯝꯗꯨꯅ ꯃꯆꯤꯜ ꯃꯌꯥ ꯁꯦꯡꯅꯈ꯭ꯔꯦ꯫ ꯅꯤꯉꯣꯜ ꯃꯋꯥ ꯑꯗꯨꯁꯨ ꯇꯣꯛꯄ ꯌꯥꯔꯦ ꯈꯜꯂꯗꯨꯅ ꯃꯈꯨꯠ ꯍꯥꯝꯂꯦꯗꯣ, ꯃꯆꯤꯜ ꯃꯌꯥ ꯁꯦꯡꯂꯒ ꯐꯃꯨꯡ ꯆꯪꯈ꯭ꯔꯦꯗꯣ꯫ ꯑꯗꯨꯝ ꯑꯣꯏꯅꯃꯛ ꯁꯔꯦꯡ ꯊꯣꯡꯕꯗꯨꯗꯤ ꯅꯤꯡꯊꯤꯅ ꯊꯋꯥꯏ ꯌꯥꯎꯅ ꯊꯣꯡꯂꯕꯅꯤꯅ ꯃꯍꯥꯎꯗꯨꯗꯤ ꯐꯅ ꯐꯖꯅ ꯍꯥꯎꯕ ꯃꯑꯣꯡꯅꯤ꯫ ꯑꯗꯨꯕꯨ ꯏꯀꯥꯏ ꯈꯥꯡꯗ ꯍꯥꯏꯗꯣꯛꯈꯤꯗꯕ ꯑꯗꯨꯒꯤ ꯃꯇꯨꯡ ꯏꯟꯗꯨꯅ ꯃꯇꯤꯜ ꯌꯣꯠꯅ ꯌꯣꯠꯅ ꯈꯥꯡꯈꯤꯕꯒꯤ ꯃꯇꯤꯛ ꯃꯈꯨꯠ ꯑꯗꯨ ꯃꯅꯝ ꯁꯨꯠ ꯁꯨꯠ ꯅꯝꯂꯗꯨꯅ ꯑꯍꯤꯡ ꯑꯊꯦꯡꯕ ꯉꯥꯏꯗꯨꯅ ꯂꯩꯔꯝꯃꯤꯗꯣ꯫ ꯑꯁꯨꯝꯅ ꯉꯥꯏꯔꯛꯄꯅ ꯃꯅꯦꯝ ꯃꯀꯨ ꯑꯃꯁꯨꯡ ꯃꯥꯒꯤ ꯅꯨꯄꯤꯁꯨ ꯇꯨꯝꯕ ꯉꯥꯏꯕꯗ ꯃꯃꯤꯠ ꯀꯕꯥꯛ ꯈꯟꯕꯒꯨꯝ ꯇꯨꯝꯅꯤꯡꯕ ꯈꯥꯡꯗꯨꯅ ꯌꯦꯠꯇ ꯑꯃꯨꯛ ꯑꯣꯟ, ꯑꯣꯏꯗ ꯑꯃꯨꯛ ꯑꯣꯟ, ꯃꯃꯥꯡꯗ ꯑꯃꯨꯛ ꯂꯩ, ꯂꯩ ꯂꯩꯗꯨꯅ ꯈꯥꯡꯗꯨꯅ ꯂꯩꯔꯦꯗꯣ꯫ ꯀꯥꯏꯅꯊꯪꯗꯗꯤ ꯃꯥꯒꯤ ꯃꯅꯦꯝ ꯃꯀꯨ ꯑꯃꯗꯤ ꯅꯨꯄꯤꯁꯨ ꯐꯃꯨꯡ ꯆꯪꯅꯔꯦ꯫ ꯉꯥꯏꯍꯥꯛꯀꯤ ꯃꯇꯨꯡꯗ ꯃꯌꯥꯝ ꯄꯨꯝꯅꯃꯛ ꯈ꯭ꯔꯣ ꯈ꯭ꯔꯣ ꯅꯥꯈꯣꯛꯇꯨꯅ ꯇꯨꯝꯈ꯭ꯔꯦꯗꯣ꯫ ꯃꯈꯣꯏ ꯂꯣꯏꯅ ꯇꯨꯝꯈ꯭ꯔꯦ ꯈꯪꯂꯕ ꯑꯗꯨꯗꯗꯤ ꯅꯤꯉꯣꯜ ꯃꯋꯥ ꯑꯗꯨ ꯇꯞꯅ ꯍꯧꯒꯠꯂꯛꯂꯒ ꯅꯥꯁꯣꯜ ꯊꯣꯛꯍꯟꯗꯅ ꯆꯥꯛꯈꯨꯝ ꯀꯥꯗ ꯆꯪꯂꯛꯂꯦꯗꯣ꯫ ꯑꯃꯝꯕ ꯃꯔꯛ ꯑꯗꯨꯗ ꯀꯣꯏꯃꯥ ꯃꯥꯗꯨꯅ ꯎꯌꯥꯟ ꯑꯗꯨ ꯇꯞꯅ ꯊꯥꯡꯊꯔꯦꯗꯣ꯫ ꯑꯗꯨꯒ ꯍꯌꯦꯡꯒꯤꯗꯃꯛ ꯉꯥꯔꯦꯜ ꯍꯧꯅꯕ ꯈꯥꯛꯂꯝꯕ ꯑꯗꯨ ꯂꯣꯏꯅ ꯀꯣꯊꯣꯛꯂꯒ ꯆꯥꯊꯣꯛꯈ꯭ꯔꯦꯗꯣ꯫ ꯃꯇꯝ ꯑꯗꯨꯗ ꯅꯤꯉꯣꯜ ꯃꯋꯥ ꯑꯗꯨꯅ ꯍꯧꯗꯣꯡ ꯆꯪꯗꯨꯅ ꯆꯥꯈ꯭ꯔꯕꯣꯏ ꯃꯥꯏꯅ ꯈꯟꯖꯅꯤ ꯈꯟꯗꯨꯅ ꯆꯐꯨ ꯎꯌꯥꯟ ꯑꯁꯤꯗꯒꯤ ꯈꯖꯤꯛꯇ ꯐꯥꯎꯕ ꯄꯛꯍꯜꯂꯔꯣꯏ ꯍꯥꯏꯅ ꯃꯥꯅ ꯆꯐꯨ ꯎꯌꯥꯟ ꯃꯅꯨꯡꯗ ꯃꯀꯣꯛ ꯊꯤꯡꯖꯤꯜꯂꯒ ꯂꯩ ꯂꯩꯗꯨꯅ ꯂꯣꯏꯅ ꯂꯦꯛꯊꯣꯛꯑꯦꯗꯣ꯫ ꯂꯦꯛꯄ ꯂꯣꯏꯔꯝ ꯂꯣꯏꯐꯥꯠꯇ꯭ꯔꯤꯉꯩꯗ ꯃꯔꯩꯅ ꯁꯔ ꯁꯔ ꯂꯦꯛꯄꯒꯤ ꯃꯈꯣꯜ ꯑꯗꯨ ꯃꯅꯦꯝ ꯑꯗꯨꯅ ꯃꯤꯀꯞ ꯊꯣꯛꯂꯛꯄꯒꯤ ꯃꯇꯝ ꯃꯄꯥ ꯊꯣꯛꯂꯗꯨꯅ ꯍꯦꯛ ꯇꯥꯔꯝꯃꯤꯗꯣ꯫ ꯃꯅꯦꯝꯅꯁꯨ ꯍꯧꯗꯣꯡ ꯑꯣꯏꯔꯕꯣꯏ ꯈꯟꯗꯨꯅ, "ꯃꯩꯁꯨ ꯃꯨꯠꯈ꯭ꯔꯦ, ꯀꯔꯝꯅ ꯍꯧꯗꯣꯡꯁꯤꯅ ꯇꯧꯔꯤꯕꯁꯤꯕꯨ, ꯑꯣꯟꯊꯣꯛꯄꯅꯤꯗꯀꯣ" ꯍꯥꯏꯔꯒ ꯃꯩ ꯊꯥꯒꯠꯀꯦ ꯍꯥꯏꯗꯨꯅ ꯐꯃꯨꯡꯗꯒꯤ ꯀꯨꯝꯊꯔꯛꯂꯦꯗꯣ꯫ ꯃꯇꯝ ꯑꯁꯤꯗꯗꯤ ꯃꯅꯦꯝꯅ ꯐꯃꯨꯡꯗꯒꯤ ꯀꯨꯝꯊꯔꯛꯄꯒꯤ ꯅꯥꯁꯣꯜ ꯃꯈꯣꯜ ꯑꯗꯨ ꯇꯥꯔꯕꯗ ꯅꯤꯉꯣꯜ ꯃꯋꯥ ꯑꯗꯨꯅ ꯇꯐꯤꯡ ꯇꯐꯤꯡ ꯆꯐꯨ ꯎꯌꯥꯟ ꯑꯗꯨ ꯃꯀꯣꯛꯇꯒꯤ ꯁꯠꯅꯕ ꯍꯣꯠꯅꯕꯗ ꯌꯥꯔꯝꯗ꯭ꯔꯦꯗꯣ꯫ ꯈꯔ ꯌꯦꯡꯕ ꯌꯥꯕ ꯌꯦꯡꯂꯒ ꯏꯌꯥꯃꯛ ꯌꯥꯗ꯭ꯔꯕꯗꯨꯗ ꯀꯥꯟꯅꯔꯔꯣꯏ, ꯏꯅꯦꯝꯄꯣꯛꯅ ꯈꯪꯂꯛꯄꯅ ꯍꯥꯜꯂꯒꯅꯤ ꯅꯤꯡꯂꯗꯨꯅ ꯐꯃꯨꯡ ꯇꯥꯅ ꯃꯥꯔ ꯃꯥꯔꯒ ꯆꯠꯍꯧꯔꯒꯦ ꯈꯟꯕꯗꯒꯤ ꯋꯥꯈꯜ ꯇꯧꯅ ꯇꯧꯅ ꯐꯃꯨꯡꯂꯣꯝꯗ ꯂꯥꯛꯄꯅ ꯆꯥꯛꯈꯨꯝꯒꯤ ꯍꯧꯗꯣꯡ ꯆꯥꯛꯊꯥꯐꯝ ꯎꯈꯣꯡꯗ ꯊꯦꯡꯖꯤꯟꯗꯨꯅ ꯎꯌꯥꯟ ꯆꯐꯨ ꯑꯗꯨꯒꯤ ꯃꯅꯤꯡꯗꯨ ꯃꯈꯩ ꯄꯣꯞ ꯂꯥꯎꯅ ꯀꯥꯏꯔꯦꯗꯣ꯫ ꯑꯗꯨꯒ ꯎꯌꯥꯟ ꯃꯉꯛ ꯑꯗꯨ ꯃꯈꯩꯅ ꯅꯤꯉꯣꯜ ꯃꯋꯥ ꯑꯗꯨꯒꯤ ꯃꯉꯛꯇ ꯍꯨꯛꯆꯤꯟꯗꯨꯅ ꯂꯩꯍꯧꯔꯦꯗꯣ꯫ ꯃꯌꯥ ꯅꯨꯄꯥ ꯑꯗꯨꯅ ꯎꯈꯣꯡꯗ ꯊꯦꯡꯕꯗ ꯎꯌꯥꯟ ꯀꯥꯏꯕꯒꯤ ꯃꯈꯣꯜ ꯇꯥꯕꯗ ꯃꯅꯦꯝ ꯑꯗꯨꯅ, "ꯏꯃꯥꯏ, ꯃꯥꯏ, ꯃꯥꯏ, ꯍꯧꯗꯣꯡ ꯅꯠꯇ꯭ꯔ ꯃꯥꯜꯂꯤꯅꯦ, ꯍꯨꯔꯥꯟꯕ ꯑꯣꯏꯔ ꯃꯥꯜꯂꯤꯅꯦ" ꯍꯥꯏꯗꯨꯅ ꯃꯩ ꯑꯗꯨ ꯊꯨꯅ ꯌꯥꯡꯅ ꯀꯥꯝꯗꯨꯅ ꯄꯣꯗꯣꯜ ꯆꯨꯈꯠꯂꯦ꯫ ꯃꯅꯦꯝꯗꯨꯅ ꯄꯣꯗꯣꯜ ꯍꯦꯛ ꯆꯨꯈꯠꯄꯒ ꯃꯄꯥ ꯆꯥꯅꯅ ꯃꯌꯥ ꯅꯤꯄꯥ ꯑꯗꯨꯁꯨ ꯐꯨꯡꯒꯥ ꯃꯄꯥꯗ ꯍꯦꯛ ꯌꯧꯔꯛꯂꯦꯗꯣ꯫ ꯃꯅꯦꯝꯅ ꯍꯥꯏꯒꯠꯂꯒ ꯌꯦꯡꯂꯨꯕꯗꯗꯤ ꯃꯌꯥ ꯅꯤꯄꯥ ꯑꯗꯨꯅ ꯆꯐꯨ ꯎꯌꯥꯟꯗꯨꯒꯤ ꯃꯉꯛ ꯑꯗꯨ ꯃꯉꯛꯇ ꯏꯀꯣꯏ ꯀꯣꯏꯅ ꯌꯥꯜꯂꯒ ꯀꯤꯔꯨ ꯀꯤꯔꯨ ꯌꯦꯡꯗꯨꯅ ꯆꯠꯄꯗꯨ ꯎꯕꯗ ꯃꯅꯦꯝꯄꯣꯛ ꯑꯗꯨꯅ, "ꯏꯃꯥ ꯏꯕꯦꯝꯃ, ꯑꯩꯈꯣꯏꯒꯤ ꯏꯕꯨꯡꯉꯣꯅꯤꯅꯦ" ꯍꯥꯏꯕꯗꯒꯤ ꯅꯤꯉꯣꯜ ꯃꯋꯥ ꯑꯗꯨ ꯄꯥꯈꯠꯄꯣꯏ ꯈꯪꯕꯣꯏ ꯂꯥꯛꯄꯣꯏ ꯏꯀꯥꯏꯃꯟꯈꯤꯗꯨꯅ ꯃꯄꯥꯜ ꯊꯣꯛꯈꯤꯕꯗꯒꯤ ꯃꯌꯨꯝ ꯇꯥꯅ ꯆꯦꯟꯈ꯭ꯔꯦꯗꯣ꯫ ꯃꯇꯝ ꯑꯗꯨꯗ ꯃꯆꯥꯅꯨꯄꯤ ꯑꯗꯨꯁꯨ ꯇꯥꯔꯛꯂꯗꯨꯅ, "ꯑꯣꯟꯊꯣꯛꯄꯅꯤꯗ ꯑꯩꯒꯤ ꯏꯔꯥꯏꯕꯛꯁꯦ, ꯑꯩ ꯏꯄꯨꯔꯣꯏꯕ ꯀꯥꯏꯅꯕ ꯇꯥꯔꯦ꯫ ꯑꯁꯨꯛ ꯋꯥꯅ ꯏꯄꯨꯔꯣꯏꯕ ꯑꯃ ꯑꯩꯒꯤ ꯌꯨꯝꯗ ꯄꯨꯖꯔꯛꯄꯁꯦ ꯍꯧꯖꯤꯛꯇꯤ ꯀꯗꯥꯏꯗꯒꯤ ꯊꯤꯔꯨꯅꯤ?" ꯍꯥꯏꯗꯨꯅ ꯑꯋꯥ ꯀꯣꯛꯊꯣꯡꯅꯥꯗꯨꯅ ꯂꯩꯃꯥꯏꯗ ꯐꯝꯗꯨꯅ ꯂꯩꯔꯦꯗꯣ꯫ ꯅꯣꯡꯉꯥꯜꯂꯒ ꯃꯅꯦꯝꯅ ꯃꯌꯥ ꯅꯨꯄꯥ ꯑꯗꯨ ꯃꯌꯨꯝꯗꯒꯤ ꯑꯃꯨꯛꯇꯪ ꯀꯧꯔꯨꯐꯝꯗꯤ ꯊꯣꯛꯏ, ꯉꯔꯥꯡ ꯊꯣꯛꯈꯤꯕꯅ ꯊꯣꯛꯈ꯭ꯔꯦ ꯈꯟꯗꯨꯅ ꯆꯠꯂꯨꯕꯕꯨ ꯏꯀꯥꯏꯕꯗꯒꯤ ꯑꯗꯨꯝ ꯂꯣꯠꯈꯤꯕꯗꯨꯅ ꯃꯁꯛ ꯎꯒꯦ ꯐꯥꯎꯕ ꯑꯃꯨꯛꯇ ꯐꯪꯗꯗꯨꯅ ꯃꯅꯦꯝ ꯑꯗꯨ ꯋꯥꯈꯜ ꯅꯨꯡꯉꯥꯏꯇꯗꯨꯅ ꯃꯌꯨꯝꯗ ꯍꯜꯂꯛꯂꯦꯗꯣ꯫ ꯃꯇꯧ ꯑꯁꯨꯝꯅ ꯃꯆꯥꯅꯨꯄꯤꯒ ꯃꯌꯥ ꯅꯨꯄꯥꯒꯗꯨ ꯇꯣꯉꯥꯟ ꯇꯣꯉꯥꯟꯅ ꯂꯩꯔꯒ ꯃꯌꯨꯝꯗꯤ ꯑꯗꯨꯃꯛ ꯄꯥꯟꯃꯤꯟꯅꯔꯕꯁꯨ ꯌꯨꯝ ꯑꯃꯠꯇꯗ ꯄꯨꯂꯞꯅ ꯂꯩꯈꯤꯗꯦꯗꯣ꯫